Matang ꯆꯥꯗꯅ ꯂꯥꯛꯄ ꯄꯨꯋꯥꯡꯕꯅ ꯃꯔꯝ ꯑꯣꯏꯗꯨꯅ ꯃꯃꯥꯅ ꯃꯉꯣꯟꯗ ꯆꯤꯡꯅꯗꯨꯅ ꯉꯥꯡꯂꯝꯕ ꯋꯥꯐꯝ ꯑꯃꯕꯨ ꯁꯦꯡꯗꯣꯛꯅꯕ ꯍꯣꯠꯅꯕꯗꯨ ꯂꯦꯝꯅ ꯃꯥꯡꯂꯤ ꯀꯥꯟꯅꯐꯝ ꯑꯃ ꯈꯪꯗꯕꯒꯨꯝ ꯃꯥꯏꯊꯤꯔꯕ ꯂꯥꯟꯃꯤ ꯑꯣꯏꯗꯨꯅ ꯇꯨꯃꯤꯟꯅ ꯂꯩꯍꯧꯔꯤ ꯃꯦꯂꯩꯁꯅꯥꯗꯨ꯫ ꯃꯦꯝꯆꯥꯗꯨ ꯃꯁꯥꯗ ꯇꯧꯔꯤꯁꯤ ꯌꯦꯡꯉꯣ ꯍꯥꯏꯕꯒꯨꯝ ꯍꯥꯏꯐꯦꯠ ꯌꯦꯡꯂꯝ ꯍꯣꯇꯦꯜ ꯃꯩꯅꯥꯛ ꯑꯗꯣꯝꯗ ꯃꯥꯏ ꯑꯣꯟꯁꯤꯟꯈ꯭ꯔꯦ꯫ ꯄꯨꯋꯥꯡꯕꯗꯨ ꯀꯔꯤꯒꯤꯅꯣ ꯑꯌꯨꯛ ꯑꯁꯤꯗ ꯉꯟꯅ ꯂꯥꯛꯂꯤꯕ ꯍꯥꯏꯅ ꯋꯥꯈꯜ ꯑꯗꯨꯗ ꯈꯜꯂꯤ꯫ ꯃꯦꯂꯩꯁꯅꯥ ꯈꯪꯅꯕ ꯃꯤ ꯑꯃ ꯂꯥꯛꯄ ꯍꯥꯏꯗꯨ ꯑꯣꯏꯔꯕꯅꯤꯅ ꯃꯍꯥꯛ ꯄꯨꯋꯥꯡꯕꯒꯤ ꯃꯅꯥꯛꯇ ꯆꯪꯁꯤꯟ ꯃꯥꯏꯊꯣꯡ ꯑꯗꯨꯗ ꯅꯣꯛꯅꯤꯡꯗ꯭ꯔꯕꯁꯨ ꯅꯣꯛꯇꯕ ꯌꯥꯗꯕ ꯑꯣꯏꯕꯅ ꯁꯦꯝꯖꯤꯟ ꯁꯥꯖꯤꯟꯅꯕ ꯃꯤꯅꯣꯛ ꯑꯃ ꯅꯣꯛꯐꯦꯠ ꯇꯧꯅ ꯑꯁꯨꯝꯅ ꯍꯪꯂꯛꯏ꯫ ꯀꯥꯏ ꯆꯠꯂꯨꯏꯅꯣ ꯑꯌꯨꯛꯁꯤꯗ ꯌꯥꯝ ꯊꯥꯖꯗꯦ ꯐꯨꯠ ꯂꯥꯎꯅ ꯍꯦꯛꯇ ꯐꯥꯎꯔꯛꯄꯁꯤꯗ? ꯉꯁꯤꯗꯤ ꯊꯕꯛ ꯑꯣꯐ ꯂꯩꯌꯦꯅ ꯅꯣꯏꯒꯤꯁꯤꯗ ꯇꯟ ꯆꯥꯒꯦ ꯍꯥꯏꯅ ꯊꯑꯣꯏꯅ ꯂꯥꯛꯏꯅꯤ꯫ ꯂꯥꯏꯕꯛ ꯐꯕ ꯍꯥꯏꯒꯗ꯭ꯔꯥ ꯅꯪꯁꯨ ꯂꯩꯔꯝꯃꯤ ꯉꯁꯤꯗꯤ꯫ ꯋꯥꯗꯨ ꯇꯥꯕꯗ ꯔꯥꯁꯤꯗꯤ ꯀꯪꯉꯦ ꯍꯥꯏꯅ ꯋꯥꯈꯜ ꯑꯗꯨꯗ ꯈꯜꯂꯤ ꯃꯦꯂꯩꯁꯅꯥꯗꯨ ꯑꯗꯨꯕꯨ ꯅꯣꯛꯃꯤ ꯇꯧꯅ꯫ ꯌꯥꯝ ꯂꯥꯞꯅ ꯂꯥꯛꯄꯤꯕꯩ ꯉꯁꯤꯗꯤ ꯑꯣꯐꯔ ꯇꯧꯕ ꯇꯥꯔꯦꯗꯅ꯫ ꯑꯁꯤ ꯍꯥꯏꯔꯝꯗꯨꯅ ꯄꯨꯋꯥꯡꯕꯗꯨꯒꯤ ꯆꯥꯅꯕ ꯆꯥ ꯇꯟꯅ ꯆꯤꯡꯕꯗꯨꯕꯨ ꯂꯧꯗꯨꯅ ꯃꯍꯥꯛꯅ ꯄꯤꯔꯝꯃꯤ꯫ ꯄꯨꯋꯥꯡꯕ ꯋꯥꯈꯜ ꯑꯗꯨꯗ ꯌꯥꯝꯅ ꯄꯦꯟꯖꯕ ꯑꯣꯏꯔꯝꯃꯤ꯫ ꯀꯔꯤꯒꯤꯅꯣ ꯍꯥꯏꯔꯒ ꯅꯨꯄꯤ ꯑꯁꯤꯅ ꯃꯥꯕꯨ ꯏꯟꯊꯣꯛꯇꯕ ꯍꯔꯥꯎ ꯍꯔꯥꯎ ꯇꯧꯕꯁꯤꯗ ꯌꯥꯝꯅ ꯄꯦꯟꯖꯕ ꯑꯃ ꯑꯣꯏꯔꯝꯃꯤ ꯍꯥꯟꯅꯗꯒꯤ ꯈꯔ ꯍꯣꯡꯕꯁꯤꯗ꯫ ꯑꯗꯨꯕꯨ ꯄꯨꯋꯥꯡꯕ ꯃꯦꯂꯩꯁꯅꯥ ꯑꯁꯤꯒꯤ ꯍꯧꯈꯤꯕ ꯋꯥꯔꯤ ꯑꯗꯨꯕꯨ ꯈꯪꯅꯤꯡꯕ ꯑꯃꯗꯤ ꯃꯁꯥꯗꯨꯗ ꯑꯁꯨꯃꯛ ꯄꯣꯛꯂꯝꯃꯤ꯫ ꯄꯨꯋꯥꯡꯕ ꯆꯥꯗꯨ ꯁꯤꯞ ꯑꯃ ꯁꯤꯡꯗꯨꯅ ꯃꯦꯝꯆꯥ ꯇꯥꯟꯅꯕ ꯃꯑꯣꯡꯗ, ꯆꯥ ꯂꯣꯟꯕ ꯃꯤꯁꯦ ꯌꯥꯝ ꯍꯩꯔꯦꯀꯣ, ꯌꯥꯝ ꯍꯥꯎꯔꯦ, ꯅꯨꯡꯇꯤꯒꯤ ꯊꯛꯄ ꯂꯥꯛꯄ ꯇꯥꯔꯦ ꯃꯁꯤꯗꯤ꯫ ꯃꯦꯝꯆꯥ ꯅꯣꯛꯇꯨꯅ ꯈꯨꯝꯂꯛꯏ ꯄꯨꯋꯥꯡꯕꯗꯨꯅ ꯉꯥꯡꯂꯤꯕꯗꯨꯕꯨ ꯇꯥꯔꯕꯗ꯫ ꯏꯆꯥꯅ ꯅꯨꯡꯁꯤꯕꯒꯤ ꯄꯪꯍꯥꯏ ꯍꯥꯏꯖꯤꯟꯕ ꯑꯣꯏꯔꯤꯅꯤꯗ꯫ ꯄꯨꯋꯥꯡꯕ ꯅꯣꯛꯇꯨꯅ, ꯅꯠꯇꯤꯌꯦ ꯌꯥꯝ ꯍꯥꯎꯏ, ꯑꯩꯁꯦ ꯆꯥ ꯇꯣꯏꯅ ꯊꯛꯄ ꯅꯠꯇꯦ ꯑꯗꯨ ꯁꯤꯃꯗꯤ ꯌꯥꯝ ꯍꯥꯎꯏ꯫ ꯏꯆꯥꯕꯨ ꯁꯤꯗ ꯁꯨꯝ ꯂꯥꯛꯄ꯭ꯔꯣ ꯅꯠꯇ꯭ꯔꯒꯅ ꯊꯕꯛ ꯏꯪꯈꯥꯡ ꯆꯠꯂꯨꯕ꯭ꯔꯣ? ꯁꯤꯗ ꯁꯨꯝ ꯂꯥꯛꯄꯅꯦ, ꯉꯁꯤꯗꯤ ꯊꯕꯛꯁꯨ ꯁꯨꯇꯤ ꯑꯣꯏ ꯍꯥꯏꯗꯅ꯫ ꯂꯥꯛꯑꯣ ꯂꯥꯛꯑꯣ ꯅꯣꯡ ꯐꯥꯗꯣꯛꯁꯨ, ꯅꯣꯏ ꯄꯥꯕꯨꯗꯤ ꯑꯅꯥ ꯑꯌꯦꯛ ꯌꯥꯎꯗꯦꯀꯣ? ꯅꯪꯁꯨ ꯅꯨꯄꯤ ꯊꯤꯕ ꯌꯥꯔꯦꯅꯦ ꯏꯕꯨꯡꯉꯣ, ꯆꯍꯤ ꯃꯇꯥꯡ ꯆꯥꯔꯦ, ꯅꯇꯣꯝꯇꯒ ꯑꯣꯏꯔꯦ ꯀꯨꯏꯅ ꯂꯩꯒꯅꯨ꯫ ꯆꯍꯤ ꯃꯇꯥꯡ ꯆꯥꯔꯦ ꯈꯪꯉꯤ, ꯏꯁꯥꯒꯤ ꯄꯤꯛꯄ ꯆꯥꯎꯕ ꯅꯠꯇꯅ ꯊꯕꯛ ꯃꯆꯥ ꯑꯃ ꯇꯧꯔꯤ, ꯑꯗ ꯅꯨꯄꯤꯗꯨ ꯈꯛ ꯉꯥꯏꯔꯦ ꯂꯩꯇꯕ꯫ ꯅꯁꯛ ꯍꯥꯏꯔꯦ ꯐꯖꯩ, ꯒ꯭ꯌꯥꯟ ꯍꯥꯏꯔꯦ ꯌꯥꯝ ꯇꯥꯏ, ꯑꯗꯨꯒ ꯀꯔꯤꯒꯤ ꯅꯨꯄꯤ ꯂꯩꯇ꯭ꯔꯤꯕ? ꯅꯪꯅ ꯊꯤꯗꯕꯒꯤꯅꯦ, ꯅꯪꯅ ꯌꯦꯡꯕ ꯇꯜꯂꯤ ꯍꯥꯏꯔꯒꯅ ꯅꯣꯏ ꯄꯥꯕꯗ ꯍꯥꯏꯌꯨ꯫ ꯄꯨꯋꯥꯡꯕ ꯃꯦꯝꯆꯥꯒꯤ ꯋꯥꯗ ꯅꯣꯛꯏ꯫ ꯃꯦꯝꯆꯥꯗꯨꯁꯨ ꯅꯨꯄꯥ ꯃꯆꯥ ꯑꯁꯤꯅ ꯃꯥꯒꯤ ꯃꯆꯥꯅꯨꯄꯤ ꯑꯁꯤꯗ ꯀꯔꯤ ꯈꯜꯂꯤ, ꯀꯔꯝꯕ ꯏꯊꯤꯜ ꯄꯥꯎꯏ ꯍꯥꯏꯕ ꯈꯪꯏ꯫ ꯑꯗꯨꯕꯨ ꯑꯣꯏꯔꯣꯏꯗꯕ ꯃꯐꯝꯗ ꯃꯁꯥꯅ ꯍꯦꯟꯅ ꯑꯋꯥꯕꯗꯣ ꯃꯍꯥꯛ ꯄꯥꯝꯗꯦ, ꯑꯗꯨꯅ ꯈꯪꯗꯕ ꯁꯥꯔꯤꯕꯅꯤ ꯇꯁꯦꯡꯅ ꯍꯥꯏꯔꯕꯗ꯫ ꯃꯦꯂꯩꯁꯅꯥꯗꯨ ꯀꯨꯏꯅ ꯂꯩꯅꯤꯡꯕ ꯑꯃ ꯑꯣꯏꯗꯦ, ꯑꯗꯨꯅ ꯄꯨꯋꯥꯡꯕ ꯃꯉꯣꯟꯗ ꯑꯣꯟꯁꯤꯟꯗꯨꯅ, ꯅꯪꯁꯨ ꯐꯝꯍꯧꯀꯣ, ꯑꯩꯁꯨ ꯊꯕꯛ ꯆꯠꯇꯣꯏꯅꯤ, ꯑꯗꯨꯅ ꯆꯥꯛ ꯏꯁꯤꯡ ꯊꯣꯡꯉꯨꯈꯤꯒꯦ, ꯀꯣꯟꯅ ꯑꯃꯨꯛ ꯄꯥꯎ ꯐꯥꯎꯅꯔꯁꯤ꯫ ꯋꯥ ꯑꯗꯨ ꯁꯝꯖꯤꯜꯂꯝꯂꯕꯁꯤꯗꯗꯤ ꯀꯔꯤ ꯍꯥꯏꯗꯣꯏꯅꯣ ꯍꯥꯏꯐꯝ ꯈꯪꯗꯅ ꯄꯨꯋꯥꯡꯕꯗꯨ ꯇꯨꯃꯤꯟꯅ ꯂꯩꯍꯧꯏ꯫ ꯆꯠꯈꯤꯅꯨ ꯍꯥꯏꯅ ꯈꯝꯅꯤꯡꯕꯅꯤ, ꯑꯗꯨꯕꯨ ꯄꯥꯝꯕꯩ ꯂꯩꯇ ꯃꯤꯁꯛ ꯑꯃ ꯑꯣꯏꯕꯅꯤꯅ ꯇꯨꯃꯤꯟꯅ ꯂꯩꯍꯧꯕꯅꯤ꯫ ꯄꯨꯋꯥꯡꯕ ꯇꯨꯃꯤꯟꯅ ꯂꯩꯍꯧꯔꯤ, ꯃꯍꯥꯛꯅ ꯂꯥꯛꯂꯤꯕꯁꯤ ꯑꯔꯦꯝꯕ ꯇꯥꯗꯨꯅ ꯇꯨꯃꯤꯟꯅ ꯂꯩꯍꯧꯏ꯫ ꯃꯦꯂꯩꯁꯅꯥꯗꯨ ꯃꯨꯔꯨꯝ ꯁꯣꯟꯗꯨꯅ ꯌꯨꯝꯂꯣꯝꯗ ꯆꯪꯂꯛꯏ꯫ ꯊꯕꯛ ꯃꯐꯝꯗ ꯊꯦꯡꯅꯗꯧꯔꯤꯕ ꯃꯤꯗꯨꯅꯦ, ꯑꯌꯨꯛꯁꯤ ꯂꯥꯛꯂꯤꯕ ꯃꯤꯁꯤꯒ ꯑꯩꯒꯤ ꯂꯥꯏꯕꯛ ꯑꯁꯤꯕꯨ ꯀꯩꯅꯣ ꯍꯥꯏꯕꯅꯤꯗ꯫ ꯑꯩꯉꯣꯟꯗ ꯊꯦꯡꯅꯔꯤꯕ ꯃꯌꯥꯝꯁꯦ ꯑꯩ ꯀꯣꯛ ꯌꯥꯝ ꯉꯥꯎꯔꯦ꯫ ꯑꯩꯒꯤ ꯄꯨꯟꯁꯤ ꯑꯁꯤꯅ ꯃꯤꯃꯥꯟꯅꯕ ꯑꯃ ꯑꯣꯏꯔꯝꯂꯕꯗꯤ ꯑꯩꯁꯨ ꯊꯧꯅꯥ ꯂꯩꯗꯧꯅꯤ, ꯑꯗꯨꯕꯨ ꯑꯩ ꯄꯥꯝꯕꯩ ꯂꯩꯇꯦ꯫ ꯀꯅꯥ ꯑꯃꯒꯤ ꯃꯐꯝꯗ ꯅꯧꯅ ꯑꯁꯥꯒꯤ ꯃꯔꯨ ꯂꯤꯡꯕ ꯑꯩ ꯄꯥꯝꯗꯦ, ꯃꯗꯨꯅ ꯑꯩ ꯍꯦꯟꯅ ꯄꯥꯞ ꯂꯪꯁꯤꯟꯕ ꯑꯣꯏꯅ ꯊꯣꯛꯀꯅꯤ꯫ ꯍꯥꯏꯅ ꯆꯥꯛꯈꯨꯝ ꯌꯧꯔꯛꯂꯤ꯫ ꯆꯥꯛ ꯃꯩ ꯊꯥꯒꯠꯅꯕ ꯁꯦꯝ ꯁꯥꯏ꯫ ꯊꯕꯛ ꯐꯕꯤꯅꯤ ꯑꯣꯏꯔꯤꯕꯁꯤ꯫ ꯆꯐꯨ ꯃꯍꯤ ꯊꯥꯒꯠꯈ꯭ꯔꯕ ꯃꯇꯨꯡꯗ ꯃꯦꯂꯩꯁꯅꯥꯗꯨ ꯎꯪꯗꯨꯅ ꯇꯨꯃꯤꯟꯅ ꯐꯝꯃꯤ꯫ ꯍꯧꯈꯤꯕ ꯊꯧꯗꯣꯛ ꯑꯗꯨ ꯅꯤꯡꯁꯤꯡꯕꯅꯤ꯫ ꯍꯥꯟꯅꯗꯤ ꯍꯧꯈꯤꯕꯁꯤꯕꯨ ꯅꯤꯡꯁꯤꯡꯂꯒ ꯌꯥꯝꯅ ꯀꯞꯅꯤꯡꯕ ꯅꯨꯡꯉꯥꯏꯇꯕ ꯑꯣꯏꯕꯅꯤ, ꯑꯗꯨꯕꯨ ꯍꯧꯖꯤꯛꯇꯤ ꯄꯪꯁꯥꯎꯗ ꯁꯥꯎꯅꯤꯡꯕ ꯑꯣꯏꯔꯝꯃꯤ꯫ ꯑꯩꯁꯦ ꯈꯔ ꯉꯟꯅ ꯁꯤꯡꯂꯝꯕ, ꯍꯦꯛ ꯑꯩꯅ ꯁꯤꯡꯂꯝꯂꯕ ꯑꯩꯅ ꯍꯧꯖꯤꯛ ꯂꯩꯈꯥ ꯇꯥꯔꯕꯤ ꯑꯣꯏꯔꯤꯁꯦ ꯑꯣꯏꯔꯝꯃꯣꯏꯀꯣ? ꯍꯦ ꯍꯧꯒꯠꯂꯛꯂꯤꯕ ꯑꯉꯥꯡꯁꯤꯡ, ꯅꯣꯏ ꯅꯨꯡꯁꯤꯕꯗ ꯄꯪꯊꯒꯅꯨꯀꯣ꯫ ꯅꯨꯡꯁꯤꯕꯁꯦ ꯍꯨꯅꯤ, ꯍꯨ꯫ ꯅꯨꯡꯁꯤ ꯍꯨꯅ ꯍꯛꯆꯥꯡ ꯀꯌꯥꯠ ꯈꯨꯗꯤꯡ ꯊꯨꯡꯂꯕꯗꯤ ꯋꯥꯈꯜ ꯀꯩꯁꯨ ꯊꯣꯛꯇꯕꯅꯤ, ꯃꯗꯨꯒꯤ ꯃꯍꯥꯄꯥꯄꯤꯗꯨꯅ ꯐꯠꯇꯕꯒꯤ ꯊꯣꯛꯍꯟꯕꯅꯤ꯫ ꯍꯣꯏꯗ, ꯀꯔꯤꯒꯤ ꯑꯃꯨꯛ ꯁꯣꯏꯈꯤꯕꯅ ꯁꯩꯍꯧ ꯑꯣꯏꯗꯨꯅ ꯑꯁꯨꯛ ꯁꯥꯡꯕ ꯄꯨꯟꯁꯤ ꯑꯁꯤꯕꯨ ꯅꯤꯡꯗꯣꯟ ꯄꯣꯝꯕ ꯍꯧꯅꯗꯦ꯫ ꯑꯈꯥꯡ ꯀꯟꯕꯤ ꯂꯩꯕꯥꯛ ꯂꯩ, ꯇꯤꯡꯈꯪ ꯄꯥꯟꯕꯤ ꯑꯅꯔꯒꯨꯂꯥꯞ ꯑꯣꯏꯈꯤ꯫
Masana masabu thawna haptuna Melaysana adu awaba kayabu lotsin nungaiba saaduna mathau adomda mai onsinduna leikidami. Ngarang numidang hainakibadugi matung ina ayuk nganna Chingkai adu Madhabi hoide lakli. Sofa kaaduna phamduna jathakduna wari watai tawduna leirami. Liba yaba wari khara lirami adubu nupi adudi kanano haibadi masu khangdaba ma oibana hairamde. Wari adubu taraga Madhabi yamna nungaiti masagi ahongba mataw asida tasengna. Madhabi Singkhaida yengna wa makha tarai. Nupi masa amagidamak mana sumai tawbase ima pendi bungo. Aduna nangna khara luna tinaba haibadu oire. Aduna asigumba thabak asi matung tarakpada tawdanaba nangna khara hayuko. Nupibu matom taro nungairaba aigi yum asida mabi ma oiduna layu haibada yadaba nupido kaya mathung saba mi oiramoigi. Aigidi isa piba matom tani. Isa sokpa mangba lakpa yaba natte. Khangdradema nasaisu kari haigadabano. Ainasu wakal tanaba haiduna wari kaya ma sarabani. Pare atudi ma ai magi manakta amukta sanglukige. Hagotribu natro. Hoi hoi sangu sang hagotribani. Adu Singkhai imaga nanga wari sai haibase mangonda khanganba ima pamdeko. Nasa bhab tazaima adudi ayamuk sangukige. Singkhai adu asi hairam tamnganbadugi room adomda kakhattuna satki. Ngasaidagi tuminna wari taramba lilido mamada yengna tapna. Mapunsi asida nupido koyu koyu diyade. Angang masa oiringai tawgadaba thabak aduni mana tawrisima. Ahanbu koinabase adum kainabani. Thungnaribasidi khara khaki wani. Kashu khaluno hayo mathanga makoibada soithungnadani haidana nasanupase them. Marak amada nupi koyu koyu yaradi. Mana husi oiriba nupi masana sanaramise sanakidro. Khara wazasara matik sai. Mana ngang basakpa yam tadabaneba ma. Aina khanbada chumina to leibani laina waribani laina phanadum nungai aidi. Karino nangna mo nganglibadubo kari masienu nangbo. Maupa asina waraga mana nungai haribasibo. Ai aribiya kayam koina yumsida aribi oidun laikhidauria khumuthokpi nayum paloni nang laikai asda nangsia aribi aidan mayamna wa laurabani. Siel khara paiba nungaina leibaduna ne ibema haukiba matam phaba leiba yaba nateko. Ho imana kari khange mi aisia aribi oirabasu laisabi aiga khangnariba nungsinariba nupasina angang aina haliba aribi gi langda thurakpa nizarabasu nasaigi saktam phajabasi uredana nupi aina haladi yumada nungai haiba concepta naya nupa oidoribaduna aibu nungsiba aduna idi khumu thoklabasu liduna laikhini aribi oirabasu ai nupa phangdabadi nate aduna ai kaisu ek wadi imai bema hai hairang lingai yuranga kan salo yengning dena sakto aribi oirakpagi ikaibasu khangdre tawbasu yam ngamme migi yumda mawoiraga takpi tambirakti haikini aduna chalo nupa nauna hero kumaise asisu thabak satoi oirini aduna sak thongu suibema aribi ngamje mi thabak yam lai hayengai na luhonglabasu chak thongoi chakhum panabi mathamgani maidi thum packet ama loijingaida napam dhalakpa soidre nangdi bema nanga ngangna du saruknya ai sak thongjarurage. Mama masa anisu wayasi haina phet launaduna mafam adudagi satnaki. Ngarang numidang khara henjinkiba ma oibana makok adu yamna lumba masado inam namba oirami tamnganbadu tawpham yamna khangde. Phamung mayai duda phamduna leiri Chingkhai duna masi amada. Chingkhai tamnganbada yengna hairi. Horen dei ngarangi dumai tawronuko. Wakhal muna khanba tam karina phai haiba yengduna tawnaba. Mina sakrabadi chakhisan kana khangba. Adudagi hena phaba laklabasu. Aisu ngasi thabak satkani. Hoi taw. Ai wakhal muna khalaga thabak tawrake. Adubo pendabadi sumak leiri ai tawpham khangde. Adubo imabu asengba para amadi tamge haina khali. Nupi masadu singnaraga karibu kanna upuraktuino. Adugi saruk mangondagi henbi nupi mo oina yengo. Aduga satchelo. Luhong matam haire chari kain. Kana ngai do leini. Imana nang luhong nabuwa yam haire.
ꯅꯪꯒꯤ ꯉꯔꯥꯡꯒꯤ ꯃꯑꯣꯡꯗꯨꯗꯅꯦ ꯏꯆꯦꯒ ꯏꯃꯥꯒꯁꯨ ꯌꯥꯝ ꯅꯨꯡꯉꯥꯏꯍꯧꯗꯦ ꯐꯔꯦ ꯑꯩꯁꯨ ꯍꯜꯂꯒꯦ ꯀꯣꯟꯅ ꯑꯃꯨꯛ ꯄꯥꯎ ꯐꯥꯎꯅꯔꯒ ꯄꯨꯜꯂꯁꯦ ꯍꯣꯏ ꯏꯇꯥꯎ ꯑꯩ ꯊꯣꯛꯑꯦꯀꯣ ꯑꯩꯁꯨ ꯂꯩꯍꯧꯔꯦ ꯊꯦꯡꯗꯣꯛꯇ꯭ꯔꯤ ꯍꯣꯏ ꯍꯥꯏꯔꯝꯂꯒ ꯁꯤꯡꯈꯩ ꯑꯗꯨ ꯆꯠꯈꯤ ꯇꯝꯉꯥꯟꯕꯗꯣ ꯋꯥꯈꯜ ꯃꯌꯥꯝ ꯑꯗꯨꯅ ꯐꯨꯡꯕꯪꯅꯔꯝꯃꯤ ꯊꯕꯛ ꯑꯃ ꯇꯧꯔꯦ ꯃꯕꯨꯛꯅꯤꯡ ꯆꯪꯂꯝꯗꯦ ꯇꯁꯦꯡꯅ ꯑꯗꯨꯕꯨ ꯌꯨꯝꯗ ꯁꯨꯝ ꯍꯤꯞꯇꯨꯅ ꯂꯩꯕ ꯌꯥꯕ ꯅꯠꯇꯦ ꯃꯁꯥꯗꯨ ꯐ꯭ꯔꯦꯁ ꯑꯣꯏꯊꯣꯛꯄ ꯕꯥꯊꯔꯨꯝ ꯑꯗꯣꯝꯗ ꯆꯪꯈꯤ ꯃꯆꯥꯅꯨꯄꯥꯅ ꯅꯣꯡꯉꯥꯟꯕꯗꯒꯤ ꯆꯠꯈ꯭ꯔꯒ ꯄꯨꯡ 10 ꯑꯗꯨꯋꯥꯏꯗ ꯌꯨꯝꯗ ꯍꯜꯂꯛꯄꯗꯨꯗ ꯃꯄꯥꯗꯣ ꯃꯆꯥꯗ ꯑꯣꯟꯁꯤꯟꯗꯨꯅ ꯉꯥꯡꯂꯤ ꯅꯨꯄꯤ ꯀꯣꯏꯕ ꯅꯠꯇꯦ ꯍꯨꯔꯥꯟꯕ ꯆꯠꯂꯨꯔꯤꯕ꯭ꯔꯣ ꯅꯪꯅ ꯍꯧꯖꯤꯛꯇ ꯍꯜꯂꯛꯂꯤꯕꯁꯤꯕꯣ ꯅꯄꯥ ꯑꯩꯁꯤ ꯀꯌꯥꯝ ꯀꯨꯏꯅ ꯑꯣꯠꯈꯤꯒꯦ ꯍꯥꯏꯕꯅꯣ ꯑꯩꯅ ꯍꯥꯏꯕ ꯉꯥꯡꯕ ꯈꯔ ꯇꯥꯎꯅꯤ ꯏꯕꯨꯡꯉꯣ ꯅꯪꯕꯣ ꯅꯪꯁꯦ ꯑꯩꯅ ꯅꯃꯥ ꯌꯥꯎꯗꯅ ꯌꯣꯛꯂꯛꯄꯅꯤ ꯃꯤ ꯑꯣꯏꯅꯕ ꯍꯥꯏꯅ ꯍꯧꯖꯤꯛꯇꯤ ꯑꯣꯏꯔꯦ ꯅꯨꯄꯤ ꯊꯤꯅꯕ ꯇꯧꯔꯁꯦ ꯑꯩ ꯄꯣꯊꯥꯔꯒ ꯂꯩꯔꯒꯦ ꯃꯄꯥ ꯆꯥꯎꯔꯦꯜꯅꯒ ꯉꯥꯡꯁꯤꯜꯂꯛꯄꯗꯨꯗ ꯄꯨꯋꯥꯡꯕꯗꯣ ꯃꯄꯥꯗ ꯇꯤꯡꯉꯛ ꯌꯦꯡꯉꯤ ꯑꯗꯨꯒ ꯇꯞꯅ ꯈꯨꯝꯃꯤ ꯊꯕꯛ ꯁꯨꯇꯤ ꯑꯣꯏꯕꯒꯤ ꯑꯩ ꯑꯁ꯭ꯋꯥꯏ ꯐꯥꯎꯕ ꯆꯠꯄꯅꯤ ꯄꯥꯞ ꯃꯤꯅ ꯇꯥꯔꯒ ꯁꯦꯔꯥꯟ ꯇꯨꯔꯥꯟ ꯂꯧꯕ ꯌꯥꯕ ꯋꯥꯍꯩ ꯋꯥꯇꯥꯗꯣ ꯍꯥꯏꯕꯤꯅꯨꯀꯣ ꯑꯩꯁꯤ ꯄꯥꯈꯪꯅꯤ ꯃꯤꯅ ꯍꯨꯔꯥꯟꯕ ꯃꯥꯟꯈ꯭ꯔꯕꯗꯤ ꯃꯥꯡꯖꯔꯦ ꯑꯩꯗꯤ ꯑꯩ ꯆꯥꯛ ꯏꯁꯤꯡꯗ ꯊꯣꯡꯒꯦ ꯄꯥꯕ ꯑꯗꯨꯝ ꯄꯣꯊꯥꯔꯒ ꯂꯩꯕꯤꯌꯨ ꯌꯥꯅꯤ ꯑꯩ ꯂꯣꯏ ꯇꯧꯒꯦꯕ ꯉꯁꯤ ꯅꯣꯡꯃꯒꯤ ꯋꯥ ꯅꯠꯇꯦ ꯏꯕꯨꯡꯉꯣ ꯑꯩꯅ ꯍꯥꯏꯔꯤꯕꯁꯤ ꯄꯨꯟꯁꯤꯒꯤ ꯑꯣꯏꯅꯅꯤ ꯅꯠꯇꯦ ꯅꯪꯅ ꯅꯨꯄꯤ ꯈꯪꯅꯕ ꯂꯩꯇꯦ ꯍꯥꯏꯔꯕꯗꯤ ꯑꯩ ꯅꯨꯄꯤ ꯍꯥꯏꯅꯕ ꯆꯠꯂꯒꯦ ꯍꯥꯏꯕꯁꯨ ꯅꯪꯅ ꯌꯥꯗꯦ ꯅꯪꯒꯤ ꯅꯨꯄꯤ ꯄꯨꯁꯤꯜꯂꯛꯑꯣ ꯑꯩ ꯅꯪ ꯂꯨꯍꯣꯡꯊꯣꯛꯄꯤꯔꯒꯦ ꯄꯥꯕ ꯅꯪꯁꯦ ꯀꯃꯥꯏꯅ ꯉꯥꯡꯅꯗꯣꯏꯅꯣ ꯈꯪꯗꯦ ꯅꯨꯡꯁꯤꯅꯗꯕ ꯅꯨꯄꯤꯕꯨ ꯀꯃꯥꯏꯅ ꯄꯨꯟꯁꯤꯒꯤ ꯂꯩꯃꯤꯟꯅꯗꯣꯏꯅꯣ ꯑꯩꯁꯨ ꯑꯩꯅ ꯄꯥꯝꯖꯕ ꯅꯨꯄꯤ ꯂꯩ ꯃꯥ ꯉꯥꯏꯔꯤꯅꯦ ꯍꯥꯏꯕꯅꯤ ꯁꯦꯡ ꯍꯦꯛ ꯍꯥꯏꯗ꯭ꯔꯤ ꯐꯥꯎꯕ ꯌꯥꯗꯦ ꯀꯔꯤ ꯍꯜꯅꯣ ꯈꯪꯗꯦ ꯅꯨꯄꯤ ꯃꯆꯥꯗꯨꯅ ꯅꯪꯉꯣꯟꯗ ꯌꯥꯗ꯭ꯔꯤꯕꯗꯨꯅ ꯀꯔꯤꯒꯤꯅꯣ ꯀꯔꯤ ꯍꯥꯏꯔꯛꯄꯒꯤꯅꯣ ꯍꯥꯏꯌꯨ ꯅꯨꯄꯤ ꯃꯆꯥꯗꯨ ꯀꯅꯥꯅꯣ ꯀꯔꯤ ꯂꯝꯗꯒꯤꯅꯣ ꯁꯦꯡꯅ ꯇꯥꯛꯎ ꯑꯩ ꯆꯠꯇꯨꯅ ꯈꯣꯏꯔꯝꯗꯨꯅꯅꯦ ꯏꯃꯧ ꯑꯣꯏꯒꯦꯗꯅ ꯍꯥꯏꯒꯦ ꯏꯆꯥꯒꯤꯕꯨ ꯀꯔꯤ ꯋꯥꯠꯀꯅꯤ ꯏꯄꯥ ꯂꯩꯔꯤꯕꯁꯤꯗꯤ ꯄꯨꯋꯥꯡꯕ ꯃꯥꯏꯊꯤꯔꯦ ꯑꯃꯨꯛꯁꯨ ꯃꯄꯥꯗ ꯀꯔꯤ ꯍꯥꯏꯅ ꯍꯥꯏꯒꯅꯤ ꯁꯦꯡꯅ ꯍꯥꯏꯔꯒꯅ ꯃꯄꯥꯅ ꯀꯔꯤ ꯈꯨꯝꯂꯛꯄ ꯃꯥꯅ ꯈꯜꯂꯤꯕ ꯃꯌꯥꯝ ꯑꯁꯤ ꯂꯦꯝꯅ ꯃꯥꯡꯕ ꯑꯣꯏꯔꯤꯗ꯭ꯔꯥ ꯃꯆꯥꯅꯨꯄꯥꯅ ꯇꯨꯃꯤꯟ ꯂꯩꯁꯤꯟꯕꯗꯨꯗ ꯆꯥꯎꯔꯦꯜ ꯇꯞꯅ ꯏꯀꯥꯏꯒꯅꯨ ꯏꯕꯨꯡꯉꯣ ꯍꯥꯏꯌꯨ ꯏꯄꯥ ꯍꯌꯦꯡꯃꯛ ꯆꯠꯇꯨꯅ ꯅꯨꯄꯤ ꯃꯆꯥꯗꯨꯒꯤ ꯏꯃꯨꯡꯒꯅꯦ ꯋꯥꯔꯤ ꯋꯥꯇꯥꯏ ꯇꯧꯒꯦ ꯄꯥꯕ ꯃꯇꯝ ꯈꯔ ꯂꯩꯈꯤꯁꯤ ꯑꯩꯅ ꯅꯨꯄꯤ ꯃꯆꯥꯗꯨ ꯄꯥꯝꯃꯤ ꯍꯥꯏꯕꯁꯦ ꯅꯨꯄꯤ ꯃꯆꯥ ꯈꯪꯗ꯭ꯔꯤ ꯕꯥꯕꯥ ꯑꯗꯨꯅ ꯑꯩ ꯊꯧꯅꯥ ꯂꯩꯇꯕꯅꯤ ꯅꯠꯇ꯭ꯔꯕꯗꯤ ꯑꯩꯁꯨ ꯅꯍꯥꯟꯅ ꯄꯥꯕꯗ ꯂꯣꯏꯅ ꯍꯥꯏꯔꯅꯤ ꯑꯩꯅ ꯍꯦꯟꯅ ꯄꯥꯕꯒꯤ ꯑꯅꯤꯡꯕꯗꯨꯕꯨ ꯊꯨꯡꯍꯟꯕ ꯄꯥꯝꯂꯤꯕꯅꯤ ꯍꯣꯏ ꯑꯗꯨ ꯑꯣꯏꯔꯒꯗꯤ ꯊꯥ ꯑꯃ ꯃꯇꯝ ꯄꯤꯒꯦ ꯃꯁꯤꯗ ꯅꯪ ꯌꯥꯗ꯭ꯔꯕ ꯑꯩ ꯅꯨꯄꯤ ꯃꯆꯥ ꯑꯃ ꯂꯩ ꯃꯗꯨꯕꯨ ꯑꯩꯅ ꯏꯃꯧ ꯑꯣꯏꯅꯕ ꯁꯣꯏꯗꯅ ꯍꯥꯏꯒꯅꯤ ꯈꯪꯂꯕ꯭ꯔꯥ ꯃꯗꯨꯗ ꯅꯪ ꯁꯣꯏꯗꯅ ꯑꯩꯉꯣꯟꯗꯗꯤ ꯋꯥꯔꯧꯕ ꯊꯝꯒꯅꯨꯀꯣ ꯏꯕꯨꯡꯉꯣ ꯆꯠꯂꯣ ꯆꯥꯛ ꯊꯣꯡꯉꯨꯔꯣ ꯏꯄꯥ ꯏꯔꯨ ꯃꯥꯏꯊꯔꯒꯦ ꯊꯦꯡꯂꯕꯅꯤ ꯃꯇꯝꯁꯦ ꯅꯪ ꯉꯥꯏꯔꯤꯉꯩꯗ ꯑꯃꯨꯛ ꯍꯦꯟꯅ ꯊꯦꯡꯉꯤ ꯃꯆꯥꯗ ꯋꯥ ꯈꯔ ꯍꯥꯏꯔꯝꯗꯨꯅ ꯆꯥꯎꯔꯦꯜ ꯑꯗꯨ ꯆꯠꯈꯤꯔꯝꯃꯤ ꯄꯨꯋꯥꯡꯕꯗꯣ ꯅꯨꯡꯁꯤꯕꯒꯤ ꯃꯇꯥꯡ ꯂꯥꯛꯄꯗ ꯃꯍꯥꯛꯁꯨ ꯇꯧꯐꯝ ꯈꯪꯍꯟꯗꯦ ꯅꯨꯡꯁꯤꯕꯁꯤ ꯌꯥꯎꯗ꯭ꯔꯕꯗꯤ ꯃꯤꯑꯣꯏꯕ ꯑꯩꯈꯣꯏꯁꯤ ꯀꯔꯤ ꯑꯣꯏꯔꯝꯒꯅꯤ ꯑꯁꯨꯛ ꯃꯇꯤꯛ ꯃꯌꯥꯏ ꯂꯩꯔꯤꯕꯁꯤ ꯀꯔꯤꯒꯤꯅꯣ ꯅꯨꯡꯁꯤꯕ ꯍꯥꯏꯕꯁꯤꯅ ꯇꯁꯦꯡꯅ ꯍꯥꯏꯔꯕꯗ ꯃꯄꯥ ꯆꯥꯎꯔꯦꯜ ꯑꯁꯤꯒꯤ ꯃꯒꯨꯜ ꯆꯞ ꯆꯥꯅ ꯈꯪꯕ ꯃꯆꯥꯅꯤ ꯍꯥꯏꯗꯣꯛꯈꯤꯕ ꯋꯥꯗ ꯑꯅꯤꯔꯛ ꯁꯨꯅ ꯉꯥꯡꯗꯕꯅꯤ ꯑꯗꯨꯅ ꯍꯦꯟꯅ ꯃꯊꯥ ꯁꯥꯕꯅꯤ ꯃꯍꯥꯛꯅ ꯄꯨꯋꯥꯡꯕ ꯇꯞꯅ ꯍꯥꯏꯖꯩ ꯃꯇꯣꯝꯇ ꯇꯥꯅꯕ ꯃꯑꯣꯡꯗ ꯀꯔꯤꯅꯣ ꯑꯩꯅ ꯍꯧꯖꯤꯛ ꯇꯧꯒꯗꯕꯁꯤꯕꯣ ꯑꯩꯕꯨ ꯃꯦꯂꯩ ꯃꯉꯣꯟꯗ ꯁꯦꯡꯅ ꯍꯥꯏꯔꯒ ꯑꯃꯨꯛꯀ ꯌꯦꯡꯕꯅ ꯐꯒꯗ꯭ꯔꯥ ꯑꯩꯅ ꯅꯨꯡꯁꯤꯖꯩ ꯍꯥꯏꯗꯨꯅ ꯃꯥꯒꯤ ꯃꯃꯤꯗ ꯈꯧꯁꯥꯗꯨꯅ ꯂꯩꯔꯕꯗꯤ ꯀꯝꯗꯧꯅꯤ ꯑꯩꯒꯤ ꯄꯥꯕꯗꯤ ꯑꯃꯨꯛ ꯍꯥꯏꯈ꯭ꯔꯕꯗꯤ ꯂꯣꯏꯔꯦ ꯅꯠꯇ꯭ꯔꯒꯅ ꯄꯥꯕꯗ ꯃꯦꯂꯩ ꯁꯅꯥ ꯃꯥꯒꯤ ꯃꯔꯝꯗ ꯁꯦꯡꯅ ꯍꯥꯏꯔꯁꯤꯔꯅꯤ ꯃꯗꯨꯗ ꯄꯥꯕꯅ ꯀꯔꯤꯃꯨꯛ ꯍꯥꯏꯔꯛꯄ ꯑꯩ ꯑꯁꯦꯡꯕ ꯑꯃ ꯈꯟꯕꯅ ꯐꯒꯅꯤ ꯁꯨꯃꯥꯏꯅ ꯆꯔꯛ ꯆꯍꯤꯡꯅꯕꯅ ꯀꯥꯟꯅꯕ ꯄꯨꯔꯛꯀꯗꯕ ꯂꯩꯇꯦ ꯋꯥꯈꯜ ꯑꯗꯨꯗ ꯈꯟꯕ ꯌꯥꯕ ꯀꯌా ꯑꯃ ꯈꯜꯂꯤ ꯑꯗꯨꯕꯨ ꯀꯔꯤꯅ ꯐꯒꯅꯤ ꯍꯥꯏꯕ ꯑꯃ ꯃꯇꯣꯝꯇ ꯈꯟꯗꯣꯛꯄ ꯉꯝꯗꯅ ꯋꯥꯡꯕꯗꯣ ꯎꯪꯕ ꯌꯥꯕ ꯎꯪꯂꯝꯗꯨꯅ ꯆꯥꯛ ꯊꯣꯡꯕꯔꯣꯝꯗ ꯃꯥꯏ ꯑꯣꯟꯁꯤꯟꯂꯝꯃꯤ ꯊꯕꯛ ꯃꯐꯝꯗ ꯃꯦꯂꯩ ꯁꯅꯥꯗꯣ ꯊꯕꯛ ꯑꯗꯣ ꯃꯄꯨꯛꯅꯤꯡ ꯆꯪꯅ ꯇꯧꯔꯝꯕꯅꯤ ꯑꯗꯨꯕꯨ ꯏꯊꯥ ꯊꯥꯖꯗꯅ ꯇꯝꯉꯥꯟꯕꯗꯨꯒꯤ ꯀꯣꯜ ꯑꯗꯨꯅ ꯃꯍꯥꯛꯀꯤ ꯇꯧꯔꯝꯕ ꯊꯕꯛ ꯑꯗꯨꯕꯨ ꯀꯥꯏꯔꯝꯃꯤ ꯐꯣꯟ ꯑꯗꯨꯗꯒꯤ ꯇꯝꯉꯥꯟꯕꯅ ꯇꯞꯅ ꯅꯪ ꯊꯕꯛ ꯂꯥꯛꯄ꯭ꯔ ꯃꯦꯂꯩ ꯍꯣꯏ ꯂꯥꯛꯏ ꯀꯩ ꯂꯩꯔꯒꯦ ꯑꯗꯨ ꯑꯣꯏꯔꯒꯗꯤ ꯍꯣꯔꯦꯟ ꯁꯨꯇꯤ ꯃꯇꯝꯗ ꯑꯩ ꯉꯥꯏꯔꯝ ꯑꯩ ꯅꯪꯒ ꯋꯥꯔꯤ ꯁꯥꯒꯗꯕ ꯈꯔ ꯂꯩ ꯀꯔꯤꯒꯨꯝꯕ ꯑꯩꯅ ꯍꯥꯏꯕ ꯋꯥꯁꯦ ꯅꯪꯅ ꯊꯑꯣꯏꯗꯅ ꯆꯠꯂꯝꯂꯕꯗꯤ ꯑꯩꯕꯨ ꯐꯠꯇꯦ ꯍꯥꯏꯒꯅꯨ ꯃꯦꯂꯩ ꯁꯅꯥ ꯏꯉꯛ ꯉꯛꯂꯤ ꯀꯔꯤ ꯈꯨꯝꯒꯅꯤ ꯍꯥꯏꯕ ꯈꯪꯗꯦ ꯃꯁꯥꯗꯨ ꯏꯉꯥꯎ ꯉꯥꯎꯏ ꯑꯗꯨꯕꯨ ꯇꯞꯅ ꯈꯨꯝꯃꯤ ꯀꯩ ꯋꯥꯔꯤ ꯑꯣꯏꯗꯣꯏꯅꯣ ꯀꯩ ꯃꯇꯥꯡꯗꯅꯣ ꯀꯩꯁꯨ ꯂꯩꯕ ꯋꯥ ꯅꯠꯇꯦꯗ ꯏꯆꯝ ꯆꯝꯕ ꯋꯥ ꯑꯃꯅꯤ
ꯑꯩ ꯍꯣꯔꯦꯟ ꯂꯥꯛꯄꯗ ꯃꯌꯦꯛ ꯁꯦꯡꯅ ꯅꯪꯉꯣꯟꯗ ꯂꯣꯏꯅ ꯍꯥꯏꯔꯒꯦ ꯑꯗꯨꯒ ꯅꯪ ꯚꯥꯞ ꯇꯥꯔꯅꯤ ꯅꯪꯅ ꯊꯕꯛ ꯂꯣꯏꯔ ꯃꯇꯝ ꯑꯗꯨꯗ ꯑꯩꯉꯣꯟꯗ ꯐꯣꯟ ꯇꯧꯔꯛꯎ ꯑꯗꯨꯒ ꯍꯥꯏꯔꯛꯎ ꯋꯥꯍꯩ ꯑꯗꯨꯃ ꯍꯥꯏꯔꯝꯗꯨꯅ ꯃꯦꯂꯩꯁꯅꯥ ꯃꯥꯒꯤ ꯄꯥꯎꯈꯨꯝ ꯇꯥꯗꯨꯅ ꯐꯣꯟ ꯑꯗꯨ ꯊꯝꯈꯤ ꯇꯝꯉꯥꯟꯕꯗꯨ ꯃꯦꯂꯩꯁꯅꯥꯗꯨ ꯋꯥꯈꯜ ꯑꯗꯨꯗ ꯀꯔꯤꯅꯣ ꯍꯥꯏꯅ ꯈꯟꯗꯨꯅ ꯉꯥꯏꯍꯥꯛ ꯃꯪꯗꯨꯅ ꯂꯩꯍꯧꯔꯦ ꯀꯔꯤꯃꯨꯛ ꯍꯥꯏꯔꯛꯇꯣꯏꯅꯣ ꯑꯩꯗꯤ ꯁꯨꯃꯥꯏꯅ ꯌꯥꯝ ꯆꯌꯦꯠꯅꯕꯁꯦ ꯌꯥꯝ ꯍꯩꯅꯗꯦ ꯅꯨꯔꯩꯗꯨꯕꯨ ꯀꯣꯜ ꯋꯥꯔꯤ ꯁꯥꯟꯅꯔꯒ ꯁꯦꯒ ꯃꯥꯏꯒ ꯍꯥꯏꯅꯕ ꯌꯥꯗꯦ ꯍꯥꯏꯕ꯭ꯔꯣ ꯈꯪꯗꯦ ꯑꯩꯗꯤꯕ ꯍꯣꯔꯦꯟꯗꯤ ꯑꯩ ꯅꯨꯔꯩꯒꯤ ꯋꯥꯔꯤ ꯇꯧꯗꯕ ꯌꯥꯔꯣꯏ ꯑꯩ ꯊꯕꯛ ꯑꯃ ꯇꯧꯐꯝ ꯈꯪꯗꯦꯕ ꯁꯨꯃꯥꯏꯅ ꯁꯨꯝ ꯇꯧꯕꯁꯦ ꯃꯦꯂꯩꯁꯅꯥ ꯃꯄꯨꯛꯅꯤꯡ ꯑꯗꯨꯗ ꯃꯔꯣꯜ ꯌꯥꯝꯅ ꯂꯣꯟꯖꯩ ꯅꯨꯄꯥ ꯑꯁꯤꯅ ꯀꯔꯤꯕꯨ ꯍꯥꯏꯔꯛꯀꯅꯤ ꯍꯥꯏꯅ ꯌꯥꯝꯅ ꯈꯜꯂꯤ ꯑꯃꯨꯛꯁꯨ ꯑꯁꯣꯏꯕ ꯑꯃ ꯇꯧꯈꯤꯕꯒꯨꯝ ꯌꯥꯝꯅ ꯀꯤꯕ ꯑꯃ ꯄꯣꯛꯆꯩ ꯑꯗꯨꯕꯨ ꯃꯥꯇꯅ ꯋꯥꯈꯜ ꯋꯥꯕ ꯅꯠꯇꯦ ꯅꯨꯔꯩꯗꯨꯁꯨ ꯅꯨꯡꯉꯥꯏꯐꯝ ꯑꯃ ꯈꯪꯗꯦ ꯃꯥꯁꯨ ꯃꯦꯂꯩꯁꯅꯥ ꯍꯣꯏꯗ ꯆꯠꯇꯨꯅ ꯅꯨꯃꯤꯗꯥꯡ ꯋꯥꯏꯔꯝ ꯑꯗꯨꯗ ꯋꯥꯔꯤ ꯁꯥꯟꯅꯒꯦ ꯍꯥꯏꯅ ꯃꯄꯨꯛꯅꯤꯡ ꯑꯗꯨꯗ ꯆꯞ ꯌꯨꯡꯅ ꯈꯟꯗꯨꯅ ꯃꯇꯥꯁꯤꯅ ꯍꯜꯂꯛꯄ ꯉꯥꯏꯗꯨꯅ ꯂꯩꯔꯤꯕꯅꯤ ꯌꯦꯡꯕ ꯇꯥꯏ ꯀꯔꯤꯕꯨ ꯊꯣꯛꯄ ꯍꯥꯏꯅ ꯄꯨꯋꯥꯡꯕꯅ ꯀꯝꯗꯧꯕ ꯇꯝꯉꯥꯟꯕꯅ ꯀꯔꯤ ꯑꯣꯏꯔꯛꯄ ꯅꯨꯔꯩꯅ ꯃꯣꯃꯣꯟ ꯅꯣꯛꯈꯤꯗ꯭ꯔꯥ ꯃꯦꯂꯩꯁꯅꯥꯅ ꯍꯔꯥꯎ ꯇꯌꯥꯝꯂꯗ꯭ꯔꯥ ꯄꯨꯝꯅꯃꯛ ꯑꯁꯤꯕꯨ ꯅꯥꯊꯩꯔꯒ ꯍꯧꯈꯤꯕ ꯋꯥꯔꯤꯗ ꯃꯦꯂꯩꯁꯅꯥ ꯃꯥꯕꯨ ꯅꯝꯖꯥ ꯅꯝꯊꯦꯛꯈꯤꯕ ꯃꯤꯁꯛ ꯑꯗꯨꯅ ꯑꯃꯨꯛ ꯀꯅꯥ